ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯒꯣꯡꯒꯣꯜ 6ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ꯫ ꯑꯔꯪꯕ ꯅꯨꯃꯤꯠꯀꯤ ꯃꯉꯥꯜꯅ ꯇꯥꯏꯕꯪ ꯖꯤꯕꯁꯤꯡꯒꯤ ꯁꯤꯟꯊꯥ ꯄꯤꯅꯕ ꯃꯥꯂꯦꯝꯗ ꯈꯣꯡꯗꯥꯔꯛꯂꯤ꯫ ꯂꯪꯂꯕ ꯃꯁꯤꯡ ꯃꯉꯥꯜꯒ ꯂꯣꯏꯅꯅ ꯊꯋꯥꯏ ꯄꯥꯟꯕ ꯖꯤꯕ ꯀꯌꯥꯅ ꯍꯔꯥꯎ ꯃꯊꯣꯏ ꯀꯥꯅꯗꯨꯅ ꯅꯨꯡꯁꯤꯔꯕ ꯏꯁꯩ ꯀꯌꯥ ꯁꯛꯇꯨꯅ ꯇꯥꯏꯕꯪ ꯖꯤꯕ ꯍꯧꯗꯣꯛꯂꯗꯨꯅ ꯃꯥꯒꯤ ꯃꯊꯧ ꯁꯤꯡꯊꯥ ꯄꯥꯡꯊꯣꯛꯅꯔꯛꯂꯤ꯫ ꯁꯔꯠꯅ "ꯄꯨꯟꯁꯤꯕ, ꯇꯥꯔꯤꯕ꯭ꯔꯅꯦ ꯅꯪꯕꯣ? ꯃꯄꯥꯟꯂꯣꯝꯗ ꯊꯣꯔꯛꯎꯅꯦ." "ꯇꯥꯔꯦ ꯕꯕꯥ, ꯂꯥꯛꯏ꯫ ꯀꯩ ꯍꯥꯏꯒꯦ?" "ꯏꯄꯥꯁꯤ ꯆꯠꯇꯕ ꯌꯥꯗ꯭ꯔꯦꯅꯦ꯫ ꯊꯕꯛ ꯊꯥꯗꯣꯛ ꯌꯥꯗ꯭ꯔꯦ꯫ ꯑꯁꯣꯝꯗꯒꯤ ꯐꯣꯟ ꯇꯧꯔꯛꯏ꯫ ꯑꯗꯨꯅ ꯅꯆꯟꯁꯦ ꯅꯪꯅ ꯈꯔ ꯀꯨꯞꯅ ꯌꯦꯡꯁꯤꯜꯂꯨ. ꯃꯥꯒꯤ ꯀꯔꯤ ꯋꯥꯠꯂꯤ, ꯀꯔꯤ ꯆꯥꯅꯤꯡꯉꯤ ꯍꯥꯏꯕꯗꯣ. ꯃꯥꯒꯤ ꯁ꯭ꯀꯨꯜ ꯀꯥꯕꯗꯨꯃꯁꯨ ꯕꯕꯥ ꯍꯥꯏꯅꯔꯒꯦ. ꯃꯥꯒꯤ ꯑꯦꯛꯖꯥꯝꯁꯨ ꯀꯨꯏꯔꯝꯂꯔꯣꯏ. ꯃꯁꯥꯗꯣ ꯐꯖꯅ ꯄꯣꯊꯥꯍꯜꯂꯨ. ꯂꯥꯏꯔꯤꯛ ꯃꯇꯝ ꯆꯥꯅ ꯄꯥꯍꯜꯂꯨ. ꯅꯪꯁꯨ ꯀꯣꯂꯦꯖ ꯆꯥꯡ ꯅꯥꯏꯅ ꯀꯥꯎꯀꯣ. ꯃꯇꯝ ꯆꯥꯅ ꯆꯥꯛꯇꯨ ꯆꯥꯎ. ꯃꯤ ꯑꯃ ꯊꯝꯖꯦ ꯍꯥꯏꯁꯨ ꯅꯪꯅ ꯍꯦꯛꯇ ꯌꯥꯗꯦꯗꯣ." "ꯕꯕꯥꯅ ꯍꯥꯏꯕ ꯋꯥ ꯑꯩ ꯍꯤꯛꯇꯣꯛꯆꯔꯣꯏ. ꯑꯗꯣ ꯃꯤ ꯊꯝꯂꯒ ꯋꯥꯅꯕꯅꯤ. ꯕꯕꯥ ꯄꯨꯝꯅꯃꯛ ꯅꯆꯥꯗ ꯉꯝꯅꯕ ꯍꯣꯠꯅꯒꯅꯤ." "ꯐꯔꯦ. ꯁꯦ, ꯄꯩꯁꯥꯁꯤ ꯄꯥꯏꯁꯤꯜꯂꯨ. ꯆꯥꯛꯁꯨ ꯕꯕꯥꯅ ꯂꯣꯏꯔꯝꯂꯕꯅꯤ. ꯅꯆꯟꯅ ꯆꯥꯕ ꯌꯥꯕ ꯑꯆꯝꯕ ꯈꯔ ꯅꯪꯅ ꯊꯦꯝꯂꯝꯗꯨꯅ ꯄꯤꯖꯔꯣꯀꯣ. ꯑꯗꯣ ꯀꯣꯂꯦꯖꯇ ꯑꯃꯨꯛ ꯀꯝꯗꯧꯕ ꯅꯪꯒꯤꯅ? ꯆꯠꯀꯗꯧꯔꯤꯕ꯭ꯔꯥ?" "ꯕꯕꯥ, ꯑꯩ ꯃꯆꯥ ꯊꯣꯏꯁꯦ ꯐꯠꯇ꯭ꯔꯤꯕꯅꯤꯅ ꯆꯠꯂꯔꯣꯏꯒꯦ. ꯅꯣꯡ ꯅꯤꯅꯤꯗꯤ ꯁꯨꯝ ꯂꯦꯞꯄꯒꯦ. ꯃꯥꯅ ꯃꯁꯛ ꯀꯟꯈꯠꯄꯒ ꯑꯗꯨꯝ ꯆꯠꯂꯒꯦ." "ꯐꯔꯦ ꯑꯗꯨꯗꯤ. ꯑꯩ ꯅꯆꯟꯒꯤ ꯀꯥꯗ ꯆꯪꯂꯨꯈꯤꯒꯦ." "ꯍꯣꯏ ꯕꯕꯥ." ꯁꯔꯟ ꯃꯆꯥꯅꯨꯄꯤꯒꯤ ꯀꯥꯗ ꯆꯪꯂꯛꯂꯦ꯫ "ꯕꯕꯥꯒꯤ ꯊꯣꯏꯕꯤ, ꯃꯆꯥ ꯊꯣꯏ." ꯊꯣꯏꯕꯤ ꯍꯤꯞꯂꯝꯕꯗꯒꯤ ꯇꯞꯅ ꯍꯧꯒꯠꯂꯛꯂꯦ꯫ "ꯇꯥꯏꯌꯦ ꯕꯕꯥ, ꯆꯠꯇꯣꯔꯕꯣ?" "ꯊꯕꯛ ꯃꯐꯝꯗꯒꯤ ꯀꯧꯔꯦ. ꯑꯗꯣ ꯏꯆꯥ ꯅꯥꯕ ꯌꯥꯕ ꯅꯠꯇꯦꯀꯣ. ꯅꯪꯒꯤ ꯇꯥꯇꯣꯟꯗ ꯂꯣꯏꯅ ꯍꯥꯏ, ꯍꯦꯛ ꯅꯁꯥ ꯈꯤꯇꯪ ꯉꯝꯗꯕꯒ." "ꯕꯕꯥꯒꯤ ꯑꯁꯥ ꯆꯥꯎꯅ ꯏꯆꯥ ꯑꯅꯤꯒꯤ ꯃꯐꯝꯗ ꯊꯝꯂꯤꯕꯅꯤ. ꯅꯪꯒꯤ ꯁ꯭ꯀꯨꯜ ꯀꯥꯕꯗꯨꯃꯗꯤ ꯕꯕꯥ ꯍꯥꯏꯅꯔꯒꯦ. ꯑꯦꯛꯖꯥꯝꯁꯨ ꯀꯨꯏꯗ꯭ꯔꯦꯅ ꯍꯥꯏꯗꯣ. ꯑꯆꯝꯕ ꯈꯔ ꯆꯥꯔꯒ ꯅꯁꯥꯗꯣ ꯊꯨꯅ ꯀꯟꯈꯠꯍꯜꯂꯨ. ꯕꯕꯥꯒꯤ ꯊꯕꯛꯁꯤꯅ ꯍꯦꯛ ꯀꯣꯝꯕꯒ ꯏꯆꯥ ꯑꯅꯤꯒꯤ ꯅꯥꯛꯇ ꯂꯦꯡꯗꯅ ꯂꯩꯔꯗꯧꯅꯤ." "ꯍꯣꯏ ꯕꯕꯥ, ꯑꯩ ꯐꯔꯦ. ꯀꯩꯁꯨ ꯇꯧꯗ꯭ꯔꯤ." ꯁꯔꯠ ꯅꯨꯡꯁꯤꯅ ꯃꯆꯥꯒꯤ ꯃꯀꯣꯛꯇ ꯅꯥꯟꯊꯕꯤꯔꯗꯨꯅ, "ꯕꯕꯥꯒꯤ ꯊꯣꯏꯕꯤ, ꯐꯖꯅ ꯂꯩꯌꯨꯀꯣ. ꯅꯕꯨꯡꯒꯤ ꯋꯥ ꯍꯤꯛꯇꯣꯛꯀꯅꯨ. ꯕꯕꯥ ꯆꯠꯂꯨꯈꯤꯒꯦ." "ꯍꯣꯏ ꯕꯕꯥ." ꯁꯔꯠ ꯃꯆꯥꯒꯤ ꯀꯥꯗꯒꯤ ꯊꯣꯔꯛꯂꯒ ꯒꯥꯔꯤꯗꯨꯗ ꯊꯕꯛ ꯃꯐꯝ ꯇꯥꯅ ꯆꯠꯈ꯭ꯔꯦ꯫ "ꯏꯃꯥꯎ! ꯑꯣ ꯏꯃꯥꯎ! ꯏꯃꯥꯎ!" "ꯀꯩꯅꯣꯅꯦ? ꯂꯥꯛꯇꯅ ꯎꯔꯥꯎ ꯊꯔꯥꯎꯗꯅ ꯀꯧꯔꯤꯗꯨꯕꯣ?" ꯊꯥꯗꯣꯏ ꯁꯨꯒꯠꯂꯒ ꯎꯠꯂꯤꯕ ꯑꯅꯣꯛꯇꯨ ꯁꯦꯝꯂꯒ ꯃꯆꯤꯟ ꯇꯨꯝꯊꯣꯛꯂꯦ꯫ "ꯑꯩ ꯁꯛꯐꯝ ꯀꯗꯥꯏꯅꯣ? ꯑꯩ ꯊꯦꯡꯉꯦꯃꯤ." "ꯀꯩꯅꯣꯅꯦ? ꯄꯨꯡ ꯉꯜꯂꯤꯗ ꯅꯪꯕꯣ." "ꯑꯣ, ꯉꯟꯗ꯭ꯔꯦ. ꯑꯝꯇꯁꯦ. ꯑꯩ ꯀꯩꯝꯇ ꯆꯥꯗꯅ ꯆꯠꯈꯤꯅꯤꯀꯣ ꯉꯁꯤ." ꯏꯕꯣꯆꯧꯅ, "ꯀꯩꯅꯣꯅꯦ? ꯏꯆꯥꯅ ꯆꯥꯗꯅ ꯆꯠꯈꯤꯅꯤ ꯈꯣꯠꯈꯤꯅꯤꯅ ꯍꯥꯏꯗꯨꯕꯣ?" "ꯗꯦꯗꯦ, ꯃꯃꯥꯁꯦ ꯑꯩ ꯊꯦꯡꯉꯦ ꯍꯥꯏꯔꯒ ꯁꯨꯝ ꯇꯧꯂꯛꯏꯅꯦ." "ꯃꯃꯥ, ꯅꯪꯕꯨ ꯂꯣꯏꯗ꯭ꯔꯤꯕ꯭ꯔꯅꯦ ꯑꯉꯥꯡ ꯊꯦꯡꯅ ꯍꯥꯏꯔꯤꯁꯦ?" "ꯑꯣ, ꯂꯣꯏꯔꯦ. ꯉꯟꯅ ꯆꯠꯀꯦ ꯍꯥꯏꯔꯗꯤ ꯉꯁꯥꯏꯅ ꯍꯥꯏꯕ ꯌꯥꯗ꯭ꯔꯣ? ꯑꯗꯨꯗꯤ ꯅꯠꯇꯦ. ꯄꯨꯡ 9:30 ꯇꯥꯗ ꯉꯥꯏꯔꯤ. ꯏꯔꯥꯡ ꯇꯧꯗꯅ ꯌꯨꯝꯁꯤꯗ ꯎꯔꯥꯎ ꯊꯔꯥꯎꯗꯅ ꯏꯅꯦꯝꯕꯣꯛꯅꯤꯅ ꯌꯨꯝ ꯄꯥꯟꯅꯔꯤꯅꯤꯅꯦ." "ꯑꯁ ꯗꯦꯗꯦ, ꯃꯃꯥꯁꯦ ꯑꯝꯇ ꯌꯦꯡꯉꯨ. ꯑꯩ ꯏ ꯀꯥꯔꯛꯑꯦꯗ." "ꯃꯃꯥ, ꯅꯪꯕꯨ ꯑꯉꯥꯡꯁꯤꯒ ꯃꯥꯟꯅꯒꯅꯨꯅꯦ." ꯃꯦꯝꯊꯣꯏ ꯁꯪꯒꯣꯝ ꯒ꯭ꯂꯥꯁꯇꯨ ꯇꯦꯕꯜꯗ ꯊꯝꯃꯤ ꯑꯗꯨꯒ ꯁꯥꯎꯅ, "ꯍꯣ, ꯅꯣꯏ ꯅꯄꯥꯅ ꯆꯞ ꯃꯥꯟꯅꯔꯣꯀꯣ, ꯃꯥꯟꯅꯔꯣ. ꯑꯩꯒꯤ ꯋꯥꯗꯤ ꯑꯝꯇ ꯇꯥꯔꯨꯅꯨ ꯅꯣꯏ. ꯁꯤꯗ ꯂꯩꯖꯔꯦ ꯑꯩꯈꯣꯏ ꯃꯍꯥꯔꯥꯅꯤꯒꯤ ꯁꯪꯒꯣꯝꯗꯣ. ꯊꯛꯄꯤꯔꯣ. ꯆꯥꯛꯀꯗꯤ ꯆꯥꯎꯔꯅꯨꯀꯣ, ꯏꯆꯥꯁꯤꯗꯤ ꯍꯛꯆꯥꯡ ꯐꯈꯤꯅꯤ." ꯊꯥꯗꯣꯏ ꯁꯪꯒꯣꯝꯗꯨ ꯊꯛꯅ ꯁꯨꯒꯠꯂꯤ꯫ "ꯍꯣꯏ ꯃꯃꯥ, ꯕꯦꯠ ꯅꯨꯄꯤ." "ꯆꯥꯔꯣꯏ. ꯑꯝꯇ ꯐꯤꯒꯔ ꯁꯦꯝꯍꯧꯒꯦꯅ ꯇꯧꯅꯤ." ꯃꯦꯝꯊꯣꯏꯗꯨ ꯐꯠ ꯇꯧꯔꯒ ꯑꯃꯨꯛ ꯊꯣꯛꯈ꯭ꯔꯦ꯫ ꯏꯕꯣꯆꯧꯅ, "ꯀꯩꯅꯣꯅꯦ ꯇꯧꯔꯤꯁꯤꯕꯣ? ꯅꯣꯡꯉꯥꯟꯕꯗꯒꯤ ꯅꯨꯃꯤꯠ ꯇꯥꯕ ꯐꯥꯎꯕ ꯅꯃꯥꯅꯆꯥ ꯍꯨꯏꯒ ꯍꯧꯗꯣꯡꯒꯗꯧꯅ ꯆꯤꯛꯅꯗꯅꯇ ꯂꯩꯔꯤꯁꯤꯕꯣ? ꯒ꯭ꯌꯥꯟꯒ ꯇꯥꯗꯦꯗ." "ꯑꯩꯁꯨ ꯊꯕꯛ ꯊꯦꯡꯖꯤꯜꯂꯤ. ꯊꯥꯗꯣꯏ, ꯅꯪꯕꯨ ꯉꯟꯅ ꯆꯠꯂꯤꯗꯤ ꯀꯔꯤ ꯂꯩꯔꯦ?" ꯊꯥꯗꯣꯏꯗꯨ ꯅꯣꯛꯐꯦꯠꯀ ꯇꯧꯗꯨꯅ, "ꯑꯣ, ꯅꯌꯥ ꯅꯨꯄꯥ ꯊꯤꯔꯨꯒꯦꯅ ꯇꯧꯅꯤꯗ." "ꯃꯁꯤ ꯌꯦꯡꯉꯨꯅꯦ ꯃꯁꯦ. ꯏꯀꯥꯏꯕ ꯀꯌꯥꯗ ꯈꯪꯗ꯭ꯔꯤꯕꯅꯣ ꯃꯁꯤꯕꯣ?
Gan tao nghe thà tôi nâng bỏ. Ta hành bắt đi đi. Kênh nó xem có hai bộ bia rồi không đi. Ado, anh hai bộ ado, ông con là bộ sao ba? Anh sao rồi đấy co? Ibo châu đồ, cậu xin em sàn đó na. Kênh nó hệ, đi chơi nó hai bộ. Con mà nó trọ, giờ đây. Hoài nè, nâng sinh bật hụt rồi này bỏ. Pare, anh cho lúc kì. Halak patek nâng sinh ngâm trả ba, anh cứ đầu em ngay xin nè. Thano do shauna om libanong do semli aduga prap thoki. Hey, thonga na khoi gari mayam chian na lei du de. Adu da nungai na chalo ko. Nang na nung siraga na hek lupa tara pe thuaga nungai na tong thu. Thado do laurak le. Dide, ai ko, ai na ba do. Ai wa ni rangang de ko. Ibo chau, machagi matau du da nong tu na yeng hauri. Arak pa gari mada thadoi machun tum thong tu na tong le. College gate mapa hegau baga kumthaduna gate mapa da lepi ubliba anok ado amok sem dona masama mok sem kodang na siri bagari do mung yeng khawrang na ujaning masakta mangi da mak na gate ke lambi do da mangang thangat ing le phanandi ku shilak le yinglek liba do ngai baga wa badi lakada ba mahang na khangbi de hai do ne oi kainu ne kai khunga no ngasi de Thano na suktuk lagay yung thorak pada Rita oiram baduda. Tumba chaba ngam da changri, ano na ni? Rita gari do manang tam na thawjilak ni. Nang amay aroy ko, soiloy nang ko, ay sumki jare. Ya gira aroy gira, ki gira. Ay di hapu do, hof tawre. Rita do nokla do na gari day kum tharak li. As, luwari da na. Lagna din nang so, pura bera tare ne. O yare no nang so, sita sang miyang mala da na. Khunok do pamu wakal ga chai ga tawine hare yengune mase kaya da no yeng ne doctor roi bema sanai bema ai nok la roi ko sungno heng no roi thadoi ngahak de min le raga damlapna mong hairak li Rita ai nga si so mafam da la hai jaba phangdana yum dan ba tara jane he ka do phangoi de ne he phangni kai no kana de ngai ra se I say, Yampate Corita. Tanning de ko, imonga tasilagtana. Tu, Adana hangi, bangi mamana batulay. Asing mira. Hoy, Ada sing. Gari thaway si, asidik ta hanga si. Thadoi, may thong maka karadi lamjay. Hoy, aduna parani. Kainamta, garim ta kambiyo. Sanjoy, mabukning da khali. Soy ridana, Aisu sam phoi batari na ngasi de ai na mangnungai te haido ni kamai taw ni de as gari do khamna do na ai poi biraba hai sombon kainom te som thadoi di wang ga ngang de makhut ma sa thek tu na ikai ma khang li sanjoy khangai haido rak li kai hai bi ga da bana ai bo samga mo phoi bi do jail da ga mu thami do Nahan ng thawtuk tugi ora gadi ay maruki mo chalaga lalin hay jadi. Thadoy wahain do na hen na ikay nung siyanan do na mapira chelak li. Rita thadoy ki awama do khang li. Kay no ni. Som na lala lawiri. Ngahan gidugi akoy cham thok jangay na ngayram bani. Sanjoy do sor chaning ta na hontay. Oy, kay sukay di. Ay wahay do pada champa sa pawri. Sawino ko. Saudi. Ado ngarang sang koy na ngay jaban adum laki dri ay thaba mana yada dana ado hegdayo songi friend ngahan gido akoy marupun si bara thadoy do tam na machinda punsiba hoy adum do chamtok jage na dawn lale soy gra hay jage dawn maso college laki dri ado ga igita thadoy se kapadalo jag sing phawu chaw yandri mana ngang no bagi college laki dri na Thadoi Rita da kuning na tili. Yari kara hairadi, koi no kangde. Yes, ma, sire, nai ni kay no ne. Yay day da, maso chin baleram gan, ay horen mo do chang nuragi. Aduga, kari no haibado asing mamakangagi. Adu, mahabom da bubiro. Yani meda, ay buzaragi. Sandragi wahain do da, thadoi do ikay do na mamay luktaki. Adu di, ay mujangagi. Hayani, ado songi mingbo ikaw ni
ꯑꯩꯒꯤ ꯃꯤꯡꯅ ꯁꯟꯖꯣꯏ ꯑꯗꯣ ꯁꯣꯝꯒꯤꯗꯤ ꯑꯩꯒꯤ ꯃꯤꯡꯅ ꯔꯤꯇꯥ ꯑꯗꯨꯒ ꯃꯥꯒꯤꯅ ꯍꯥꯏꯕ ꯂꯣꯏꯗ꯭ꯔꯤꯉꯩ ꯁꯟꯖꯣꯏꯅ ꯑꯣ ꯃꯥꯒꯤꯅ ꯏꯝꯐꯥꯜ ꯋꯦꯁ ꯗꯤ.ꯑꯦꯁ.ꯄꯤ ꯏꯕꯣꯆꯧꯒꯤ ꯅꯩꯗꯣꯝ ꯄꯣꯛꯆꯕꯤ ꯊꯥꯗꯣꯏ ꯊꯥꯗꯣꯏꯗꯤ ꯀꯩꯅ ꯔꯤꯇꯥ ꯆꯪꯉꯁꯨ ꯂꯥ ꯔꯤꯇꯥ ꯊꯥꯗꯣꯏꯒꯤ ꯃꯇꯧꯗꯨ ꯈꯪꯂꯗꯨꯅ ꯍꯣꯏ ꯑꯗꯨꯗꯤ ꯑꯩꯈꯣꯏ ꯑꯃꯨꯛ ꯆꯪꯂꯝꯃꯒꯦ ꯁꯟꯖꯣꯏꯗꯨ ꯅꯣꯛꯂꯗꯨꯅ ꯍꯣꯏ ꯍꯣꯏ ꯊꯥꯗꯣꯏꯒ ꯔꯤꯇꯥꯒ ꯆꯠꯈ꯭ꯔꯕ ꯇꯨꯡꯗ ꯁꯟꯖꯣꯏꯗꯨ ꯃꯇꯣꯝꯇ ꯁꯣꯟꯖꯔꯤ ꯑꯁ ꯑꯌꯥꯝꯕꯤ ꯅꯨꯄꯤ ꯉꯥꯛꯇꯅꯤꯍꯦ ꯁꯤꯅꯅꯤꯗꯅ ꯑꯩꯒꯤ ꯇꯥꯎꯅ ꯅꯨꯄꯤ ꯀꯣꯏꯌꯨ ꯌꯥꯗ꯭ꯔꯤꯁꯦ ꯈꯪꯗ꯭ꯔꯦ ꯂꯥꯏꯕꯛꯁꯤꯗ ꯏꯁꯣꯔ ꯃꯥꯅ ꯀꯔꯤꯕꯨ ꯇꯝꯃꯝꯒꯗꯕ ꯊꯥꯗꯣꯏꯒ ꯔꯤꯇꯥꯒ ꯀ꯭ꯂꯥꯁ ꯃꯅꯨꯡꯗ ꯋꯥꯔꯤ ꯁꯥꯟꯅꯔꯤ ꯑꯩ ꯌꯥꯝꯅ ꯏꯀꯥꯏꯕ ꯔꯤꯇꯥ ꯏꯀꯥꯏꯅꯤ ꯅꯪꯅ ꯇꯧꯖꯔꯤꯕ ꯅꯠꯇ꯭ꯔꯣ ꯇꯧꯖꯔꯁꯨ ꯅꯥꯀꯟꯗꯩ ꯊꯥꯗꯣꯏ ꯀꯩꯅꯣꯝꯇ ꯊꯥꯗꯣꯏꯒ ꯔꯤꯇꯥꯒꯗ ꯄꯨꯟꯅ ꯌꯦꯡꯈꯠꯂꯛꯏ ꯊꯥꯗꯣꯏ ꯃꯆꯤꯟꯒꯗ ꯇꯨꯝꯊꯣꯛꯂꯗꯨꯅ ꯑꯁ ꯕꯤꯠꯀ ꯇꯦꯛꯏꯍꯦ ꯀꯩꯅꯣ ꯈꯪꯗꯦ ꯆꯅꯞꯅꯕꯁꯤꯗꯤ ꯋꯥꯍꯩꯗꯨꯗꯤ ꯏꯀꯥꯏꯍꯦ ꯊꯥꯗꯣꯏ ꯏꯀꯥꯏꯔꯗꯤ ꯁꯥꯏꯗ ꯆꯠꯂꯣ ꯑꯩꯅ ꯍꯦꯟꯅ ꯏꯀꯥꯏꯔꯤꯀꯣ ꯅꯪꯗꯤ ꯀꯩꯒꯤ ꯅꯪꯅꯗꯨ ꯈꯪꯕꯩ ꯀꯩ ꯃꯊꯧ ꯇꯥꯒꯦ ꯃꯁꯛꯁꯤꯒ ꯑꯁ ꯊꯥꯗꯣꯏ ꯂꯩꯁꯥꯕꯤꯅꯕꯨ ꯈꯨꯁꯥꯎꯗꯦ ꯑꯩ ꯅꯪꯒ ꯁꯨꯝ ꯇꯤꯟꯅꯅꯤꯡꯗꯅ ꯇꯧꯕꯅꯦ ꯊꯥꯗꯣꯏ ꯃꯃꯤꯠꯇꯨ ꯂꯥꯎꯊꯣꯛꯇꯨꯅ ꯀꯩꯕ ꯑꯩꯒ ꯀꯩꯗꯧ ꯇꯤꯟꯅꯗꯣꯏꯅꯣ ꯍꯥꯏꯁꯦ ꯑꯁꯥꯏꯗ ꯆꯠꯂꯣ ꯑꯩ ꯅꯨꯄꯥꯒ ꯇꯤꯟꯅꯗꯦ ꯅꯨꯄꯤ ꯃꯌꯥꯝ ꯂꯩꯁꯦ ꯑꯁꯤꯒ ꯇꯤꯟꯅꯧꯆꯣ ꯆꯠꯂꯣ ꯂꯦꯝꯕꯗꯨ ꯃꯃꯣꯟꯒ ꯅꯣꯛꯂꯗꯨꯅ ꯃꯣꯏꯗꯤ ꯑꯝꯇ ꯇꯤꯟꯅꯅꯤꯡꯗꯦꯗ ꯅꯪꯇꯒꯅꯤ ꯑꯩꯅ ꯇꯤꯟꯅꯅꯤꯡꯂꯤꯁꯦ ꯂꯣꯏꯅꯅꯤꯡꯉꯤꯁꯦ ꯅꯥꯀꯟꯗꯒꯤ ꯔꯤꯇꯥꯅ ꯆꯛꯆꯩꯗ ꯑꯩꯈꯣꯏꯗꯗꯤ ꯀꯅꯥꯅꯁꯨ ꯇꯤꯟꯅꯁꯤ ꯍꯧꯔꯛꯇꯦꯗꯣ ꯑꯗꯨꯒ ꯑꯩꯈꯣꯏꯒꯤ ꯁꯨꯄꯔꯅꯦꯈꯥꯗꯗꯤ ꯌꯥꯝ ꯍꯥꯏꯈ꯭ꯔꯦꯗ ꯊꯥꯗꯣꯏꯗꯨ ꯁꯥꯎꯅ ꯔꯤꯇꯥ ꯅꯪꯁꯨ ꯀꯅꯥꯕꯨꯗ ꯍꯧꯔꯛꯀꯅꯨ ꯉꯁꯤ ꯑꯩꯅ ꯏ ꯀꯥꯔꯛꯇꯅ ꯑꯩꯒꯤ ꯃꯆꯤꯡ ꯑꯔꯥꯡꯕꯗ ꯍꯧꯔꯛꯀꯅꯤꯀꯣ ꯑꯁ ꯑꯝꯇ ꯇꯞꯊꯧꯋꯦ ꯀꯩꯅꯣ ꯈꯪꯗꯦ ꯔꯤꯇꯥ ꯅꯪꯁꯨ ꯇꯤꯟꯅꯖꯦ ꯀꯥꯏꯗꯦ ꯑꯗꯨꯗ ꯊꯥꯗꯣꯏꯅ ꯈꯔ ꯍꯦꯟꯅ ꯇꯤꯟꯅꯅꯤꯡꯕꯩ ꯋꯥꯇꯅꯤ ꯊꯥꯗꯣꯏ ꯃꯅꯥꯗ ꯃꯦꯟꯁꯤꯜꯂꯤ ꯇꯥꯅꯤꯡꯗꯦ ꯑꯩ ꯇꯥꯕ ꯋꯥꯔꯦ ꯑꯝꯇ ꯆꯠꯈ꯭ꯔꯣ ꯆꯠꯂꯣꯗꯅ ꯑꯩꯅ ꯃꯆꯤꯡ ꯂꯥꯛꯑꯗꯤ ꯅꯁꯝꯅꯝꯇ ꯌꯥꯎꯔꯔꯣꯏ ꯉꯁꯤ ꯑꯁ ꯊꯥꯗꯣꯏ ꯌꯥꯔꯦꯍꯦ ꯂꯦꯝꯕ ꯂꯦꯝꯁꯤꯅ ꯅꯪ ꯆꯠꯂꯣ ꯅꯠꯇ꯭ꯔꯗꯤ ꯐꯤꯕꯝ ꯇꯥꯔꯔꯣꯏ ꯂꯦꯝꯕꯗꯨ ꯇꯨꯡ ꯍꯟꯗꯨꯅ ꯌꯦꯡꯂꯒ ꯅꯣꯛꯐꯦꯠ ꯇꯧꯔꯒ ꯊꯥꯗꯣꯏ ꯑꯩ ꯅꯪꯒ ꯇꯤꯟꯅꯅꯤꯀꯣ ꯅꯪꯅ ꯌꯥꯗ꯭ꯔꯁꯨ ꯑꯩ ꯆꯠꯂꯦ ꯊꯥꯗꯣꯏꯗꯨ ꯁꯥꯎꯅꯒ ꯂꯥꯎꯔꯛꯂꯤ ꯇꯤꯟꯅꯔꯣꯏꯌꯦ ꯅꯁꯛꯅꯤꯅ ꯌꯦꯂꯤꯡ ꯊꯥꯕ ꯌꯦꯟ ꯍꯦꯛ ꯃꯥꯜꯂꯗꯅ ꯅꯪ ꯊꯥꯗꯣꯏꯗꯤ ꯈꯪꯍꯜꯂꯨꯔꯥ ꯍꯥ ꯌꯥꯔꯦꯍꯦ ꯅꯪꯁꯨꯕꯣ ꯈꯔ ꯗꯞ ꯇꯧꯔꯗꯤ ꯅꯍꯥꯟꯗ ꯆꯣꯛꯈꯤꯕꯗꯣ ꯀꯥꯎꯅꯨꯀꯣ ꯅꯪꯀꯣ ꯑꯩꯅ ꯁꯥꯎꯔꯤꯀꯥꯟꯁꯤꯗ ꯃꯁꯤ ꯅꯨꯄꯥꯁꯤ ꯆꯠꯅꯝꯅꯗꯧꯔꯤꯅ ꯂꯥꯎ ꯀꯥꯟꯅꯗꯦ ꯔꯤꯇꯥ ꯌꯨꯝ ꯍꯜꯂꯁꯤ ꯍꯥꯞꯄꯨꯗꯣ ꯂꯥꯛꯈꯤꯁꯅꯨ ꯑꯩꯒꯤꯒ ꯈꯪꯍꯟꯒꯦ ꯃꯥ ꯂꯥꯛꯇꯗꯅ ꯑꯩꯁꯦ ꯃꯤꯅ ꯁꯨꯝ ꯂꯥꯛꯆꯔꯦꯕꯁꯤ ꯂꯥꯛꯑꯣ ꯃꯤ ꯅꯪꯕꯣ ꯀꯩꯅꯣ ꯃꯤꯁꯤꯕꯣ ꯉꯥꯎꯔꯕ ꯇꯧꯔꯤꯁꯤꯕꯣ ꯊꯥꯗꯣꯏ ꯔꯤꯇꯥꯒꯤ ꯕꯦꯒꯇꯨ ꯃꯥꯒꯤ ꯕꯦꯒꯀ ꯄꯨꯂꯞ ꯄꯥꯏꯗꯨꯅ ꯁꯥꯎꯅ ꯆꯠꯈꯤ ꯔꯤꯇꯥꯁꯨ ꯂꯥꯎꯗꯨꯅ ꯇꯥꯟꯅꯔꯤ ꯉꯥꯏꯈꯣ ꯃꯤ ꯅꯪꯕꯣ ꯑꯁ ꯑꯩ ꯅꯪꯒ ꯂꯣꯏꯅꯕꯗ ꯀꯣꯛꯁꯤ ꯆꯥꯛꯇꯣꯔꯦꯀꯣ ꯀꯣꯛ ꯆꯥꯛꯄꯤ ꯀꯥꯏꯗ ꯊꯦꯡꯅꯔꯨꯏꯅꯣ ꯈꯪꯗꯦ ꯃꯤꯁꯤꯕꯣ ꯊꯥꯗꯣꯏ ꯒꯥꯔꯤ ꯁꯣꯗꯣ ꯔꯤꯇꯥꯒꯤ ꯕꯦꯒꯇꯩ ꯂꯧꯊꯣꯛꯇꯨꯅ ꯁ꯭ꯇꯥꯔꯠ ꯇꯧ ꯔꯤꯇꯥꯁꯨ ꯇꯣꯡꯈꯠꯂꯛꯏ ꯃꯆꯤꯟꯗꯤ ꯄꯩꯔꯤ ꯊꯥꯗꯣꯏ ꯒꯥꯔꯤꯗꯨ ꯂꯩꯖꯕꯤ ꯊꯥꯗꯨꯅ ꯀꯟꯅ ꯊꯧꯔꯤ ꯔꯤꯇꯥꯅ ꯄꯥꯈꯠꯅ ꯉꯥꯎꯔꯕꯣ ꯑꯩ ꯇꯥꯍꯧꯗꯧꯔꯦ ꯃꯤ ꯁꯣꯅꯣ ꯆꯨꯕꯦ ꯀꯥꯏꯗꯅ ꯆꯠꯂꯤꯁꯤꯕꯣ ꯌꯨꯝ ꯗꯥꯟꯁꯦ ꯍꯥꯏꯔꯒ ꯌꯥꯔꯦ ꯇꯨꯃꯤꯟꯅ ꯑꯗꯨꯝ ꯇꯣꯡꯉꯨ ꯃꯈꯣꯏ ꯑꯅꯤ ꯀꯣꯏꯕ ꯌꯥꯕ ꯀꯣꯏꯔꯨꯔꯦ ꯃꯇꯝꯗ ꯐꯅꯌꯥꯝ ꯊꯦꯡꯖꯤꯜꯂꯛꯏ ꯃꯌꯨꯝꯗ ꯑꯃꯨꯛ ꯍꯜꯂꯛꯂꯦ ꯉꯥꯏꯍꯥꯛꯀꯤ ꯃꯇꯨꯡ ꯃꯌꯨꯝ ꯌꯧꯔꯗꯨꯅ ꯒꯥꯔꯤꯗꯨ ꯁꯨꯃꯥꯡꯗ ꯊꯧꯖꯤꯜꯂꯛꯂꯦ ꯁꯨꯃꯥꯡꯗꯒꯤ ꯎꯔꯥꯎ ꯊꯔꯥꯎ ꯏꯃꯥ ꯍꯣꯏ ꯃꯧ ꯃꯦꯝꯊꯣꯏꯗꯨ ꯄꯥꯈꯠꯅ ꯆꯦꯟꯊꯣꯔꯛꯂꯦ ꯇꯥꯔꯦ ꯀꯩꯅꯣꯅꯦꯍꯦ ꯁꯨꯃꯥꯡꯗ ꯎꯔꯥꯎ ꯊꯔꯥꯎꯔꯤꯗꯨꯕꯣ ꯀꯩꯅꯣ ꯎꯔꯥꯎ ꯊꯔꯥꯎꯕ ꯀꯥꯏꯗꯤ ꯀꯩꯅꯣꯕ ꯀꯩꯅꯣ ꯁꯤꯃꯤꯁꯤꯕꯣ ꯉꯥꯎꯔꯕ ꯅꯪꯕꯣ ꯍꯩ ꯔꯤꯇꯥ ꯃꯁꯤ ꯉꯥꯎꯔꯕꯅꯤ ꯑꯩꯕꯨ ꯀꯔꯝꯅ ꯉꯥꯡꯅꯗꯣꯏꯅꯣ ꯈꯪꯗꯦꯅꯦ ꯌꯥꯔꯦ ꯑꯝꯇ ꯇꯥꯅꯤꯡꯗ꯭ꯔꯦ ꯅꯣꯏ ꯗꯦꯗꯤ ꯍꯜꯂꯛꯑꯕꯣ ꯁꯨꯃꯥꯡꯗ ꯈꯥꯝꯂꯤꯕ ꯒꯥꯔꯤꯁꯦ ꯀꯅꯥꯏꯅꯣ ꯑꯣ ꯂꯥꯛꯑꯦ ꯅꯪ ꯗꯦꯗꯤꯗꯣ ꯏꯔꯨꯖꯍꯧꯔꯤ ꯁꯅꯥ ꯏꯕꯦꯝꯃꯒꯤ ꯑꯣꯏꯔꯝꯅꯤ ꯀꯩꯅꯣ ꯑꯩꯈꯣꯏ ꯁꯤꯗ ꯂꯩꯔꯗꯤ ꯑꯩꯈꯣꯏꯒꯤ ꯅꯠꯇ꯭ꯔꯣ ꯊꯥꯗꯣꯏꯗ ꯃꯃꯤꯠ ꯂꯥꯎꯊꯣꯔꯛꯂꯗꯨꯅ ꯀꯩꯅꯣ ꯍꯥꯏꯁꯤꯕꯣ ꯁꯦꯡꯉꯕꯣ ꯑꯁꯤ ꯒꯥꯔꯤ ꯚꯦꯁꯄꯥꯁꯦ ꯑꯩꯈꯣꯏꯒꯤꯅꯦꯕ ꯑꯩꯒꯤꯅꯦꯕ ꯊꯥꯗꯣꯏ ꯁꯨꯃꯥꯡꯗꯣ
ꯊꯨꯡꯅꯕ ꯂꯥꯎꯗꯨꯅ ꯀꯣꯏꯆꯦꯟ ꯆꯦꯜꯂꯤ ꯅꯨꯡꯉꯥꯏꯔꯦꯗ ꯔꯤꯇꯥ ꯑꯩ ꯌꯥꯝ ꯍꯔꯥꯎꯔꯦ ꯃꯃꯥ ꯅꯨꯡꯁꯤꯕꯤ ꯊꯥꯗꯣꯏ ꯍꯔꯥꯎꯕꯅ ꯆꯦꯟꯗꯨꯅ ꯒꯥꯔꯤꯗꯣ ꯑꯃꯨꯛ ꯅꯥꯜꯂꯤ ꯃꯃꯥꯗ ꯑꯃꯨꯛ ꯀꯣꯜꯂꯤ ꯔꯤꯇꯥꯗ ꯑꯃꯨꯛ ꯀꯣꯜꯂꯤ ꯂꯣꯏꯔꯦ ꯑꯃꯨꯛ ꯇꯣꯏꯕ ꯑꯉꯥꯎꯕꯤꯗꯨ ꯉꯥꯏꯔꯦ ꯍꯔꯥꯎꯃꯟꯗꯅ ꯍꯩ ꯀꯩꯅꯣꯅꯦ ꯅꯪꯅ ꯑꯗꯨꯗ ꯇꯧꯏꯗꯨꯕꯣ ꯊꯥꯗꯣꯏꯗꯣ ꯆꯦꯟꯁꯤꯟꯗꯨꯅ ꯃꯄꯥꯕꯨ ꯀꯣꯜꯂꯤ ꯊꯦꯡꯛ ꯌꯨ ꯗꯦꯗꯤ ꯊꯦꯡꯛ ꯌꯨ ꯁꯣ ꯃꯆ ꯌꯥꯔꯦ ꯈꯔ ꯆꯣꯡꯐꯜꯂꯗꯤ ꯌꯥꯔꯦꯀꯣ ꯆꯠꯂꯣ ꯄꯣꯊꯥꯖꯧꯔꯣ ꯆꯠꯂꯣ ꯗꯦꯗꯤ ꯅꯨꯃꯤꯗꯥꯡꯗꯤ ꯇꯦꯜꯂꯦ ꯂꯣꯏꯁꯤꯟꯈꯤꯒꯦꯀꯣ ꯉꯥꯎꯁꯟꯅꯕ ꯌꯥꯔꯣꯏ ꯍꯣꯏꯕ ꯗꯦꯗꯤ ꯑꯩ ꯒ꯭ꯌꯥꯟ ꯇꯥꯏꯃꯤ ꯔꯤꯇꯥ ꯂꯥꯛ ꯀꯥꯅ ꯆꯪꯉꯁꯤ ꯆꯪꯉꯨ ꯀꯩꯅꯣ ꯆꯥꯃꯤꯟꯅꯧ ꯃꯃꯥ ꯑꯉꯥꯡꯁꯤꯡꯒꯤ ꯆꯥꯕ ꯌꯥꯕ ꯀꯩꯅꯣ ꯈꯔ ꯁꯦꯝꯕꯤꯌꯨ ꯍꯣꯏ ꯕꯕꯥ ꯃꯤꯒꯤ ꯃꯆꯥꯅ ꯀꯌꯥꯗ ꯂꯩꯕꯅꯦ ꯌꯦꯡꯉꯣꯗꯣ ꯂꯣꯏꯔꯦ ꯑꯩꯈꯣꯏꯒꯤꯁꯤꯅ ꯑꯃꯨꯛ ꯇꯣꯏꯕ ꯑꯁꯤꯁꯨ ꯅꯨꯡꯉꯥꯏꯇ꯭ꯔꯣꯅꯦ ꯅꯪꯕꯣ ꯅꯨꯡꯉꯥꯏꯔꯦ ꯃꯄꯥ ꯃꯆꯥꯗꯤ ꯆꯥꯟꯅꯖꯈ꯭ꯔꯄꯣꯠꯅꯤꯗꯣ ꯃꯦꯝꯊꯣꯏꯗꯨ ꯐꯦꯜ ꯂꯥꯎꯔꯝꯂꯒ ꯑꯃꯨꯛꯅ ꯆꯪꯈ꯭ꯔꯦ ꯏꯕꯣꯆꯧꯗꯨ ꯅꯣꯛꯂꯗꯨꯅ ꯑꯁꯤ ꯌꯦꯡꯕꯅꯦ ꯃꯁꯦ ꯑꯁꯣꯝꯗꯁꯨ ꯌꯨꯝꯁꯤꯕꯨ ꯃꯤ ꯂꯩꯕ꯭ꯔꯣ ꯄꯨꯟꯁꯤꯕꯥ ꯀꯅꯥꯅꯣ ꯂꯩ ꯂꯥꯛꯑꯒꯦ ꯂꯩꯔꯝꯃꯣ